ꯃꯅꯤꯄꯨꯔꯗ ꯄ꯭ꯔꯦꯁꯤꯗꯦꯟꯠꯁ ꯔꯨꯜꯅ ꯂꯩꯉꯥꯛꯄ ꯍꯌꯦꯡ ꯊꯥ 3 ꯆꯞ ꯆꯥꯅ ꯃꯄꯨꯡ ꯐꯥꯔꯒꯅꯤ꯫ ꯑꯗꯨꯝ ꯑꯣꯏꯅꯃꯛ, ꯀꯅꯥꯅ ꯂꯨꯆꯤꯡꯗꯨꯅ ꯑꯅꯧꯕ ꯂꯩꯉꯥꯛ ꯑꯃ ꯀꯌꯥꯝ ꯌꯥꯝ ꯊꯨꯅ ꯁꯦꯝꯂꯛꯀꯗꯒꯦ ꯍꯥꯏꯕꯒꯤ ꯃꯇꯥꯡꯗꯗꯤ ꯉꯁꯤꯁꯨ ꯃꯅꯤꯄꯨꯔꯒꯤ ꯃꯤꯌꯥꯝꯗ ꯆꯃꯝꯅꯕ ꯑꯃꯗꯤ ꯑꯗꯨꯃꯛ ꯂꯩꯔꯤ꯫ ꯃꯔꯛ ꯑꯁꯤꯗ ꯃꯅꯤꯄꯨꯔꯗ ꯑꯅꯧꯕ ꯂꯩꯉꯥꯛ ꯑꯃ ꯁꯦꯝꯅꯅꯕ ꯍꯣꯠꯅꯕꯗ ꯆꯤꯐ ꯃꯤꯅꯤꯁꯇꯔ ꯑꯣꯏꯅꯤꯡꯕ ꯑꯃꯗꯤ ꯂꯨꯆꯤꯡꯕ ꯑꯣꯏꯅꯤꯡꯕ ꯃꯤꯑꯣꯏ ꯀꯌꯥ ꯌꯥꯎꯔꯤ ꯍꯥꯏꯅ ꯀꯩꯔꯥꯎ ACꯒꯤ MLA ꯂꯧꯔꯦꯝꯕꯝ ꯔꯥꯃꯦꯁꯣꯔꯅ ꯐꯣꯡꯗꯣꯔꯛꯂꯤ꯫ ꯏꯝꯐꯥꯜꯒꯤ ꯍꯌꯤꯡ ꯈꯣꯡꯕꯥꯜꯗ ꯉꯁꯤ ꯂꯥꯏꯒꯤ ꯊꯧꯔꯝ ꯑꯃ ꯌꯥꯎꯕ ꯂꯥꯛꯄꯗ ꯄꯥꯎꯃꯤꯁꯤꯡꯒ ꯎꯅꯕ ꯑꯃꯗ MLAꯅ ꯍꯥꯏ, ꯃꯅꯤꯄꯨꯔꯗ ꯄ꯭ꯔꯦꯁꯤꯗꯦꯟꯠꯁ ꯔꯨꯜ ꯂꯥꯛꯈ꯭ꯔꯕ ꯃꯇꯨꯡ ꯊꯥ ꯑꯃ ꯑꯅꯤꯗꯤ ꯁꯦꯟꯇꯔꯅ ꯀꯔꯤ ꯍꯥꯏꯔꯛꯄꯒꯦ ꯍꯥꯏꯕꯗꯨ ꯌꯦꯡꯗꯨꯅ ꯂꯥꯛꯈꯤꯕꯅꯤ꯫ ꯍꯧꯖꯤꯛꯇꯤ ꯊꯥ 3 ꯁꯨꯖꯤꯜꯂꯛꯂꯦ꯫ ꯍꯧꯖꯤꯛ ꯂꯩꯔꯤꯕ MLA ꯃꯁꯤꯡ ꯑꯁꯤꯗꯒꯤ ꯀꯨꯀꯤꯒꯤ MLA 10 ꯆꯠꯈ꯭ꯔꯕꯁꯨ ꯂꯣꯒꯤ ꯃꯇꯨꯡ ꯏꯟꯅ ꯉꯁꯤꯃꯛ ꯑꯅꯧꯕ ꯂꯩꯉꯥꯛ ꯑꯃ ꯁꯦꯝꯕ ꯌꯥꯕꯒꯤ ꯑꯣꯏꯊꯣꯛꯄꯗꯤ ꯂꯩꯔꯤꯕꯅꯤ꯫ ꯑꯗꯨꯝ ꯑꯣꯏꯅꯃꯛ, ꯃꯤꯌꯥꯝꯒꯤ ꯂꯨꯆꯤꯡꯕꯁꯤꯡꯒꯤ ꯃꯔꯛꯇ ꯋꯥꯏꯈꯨꯒꯤ ꯃꯑꯣꯡꯗ ꯈꯔ ꯌꯥꯎꯕ ꯑꯁꯤ ꯂꯥꯏꯕꯛ ꯊꯤꯕꯅꯤ ꯍꯥꯏꯅ ꯐꯣꯡꯗꯣꯛꯈꯤ꯫ ꯀꯨꯀꯤ MLA ꯑꯃꯗꯤ ꯀꯨꯀꯤꯒꯤ CSO ꯈꯔꯒ ꯍꯟꯗꯛ ꯀꯥꯡꯄꯣꯛꯄꯤꯗ ꯁꯦꯟꯇꯔꯒꯤ ꯂꯨꯆꯤꯡꯕ ꯑꯃꯒ ꯋꯥꯔꯤ ꯁꯥꯟꯅꯈꯤꯕꯒꯤ ꯃꯇꯥꯡꯗ ꯄꯜꯂꯗꯨꯅ MLA ꯔꯥꯃꯦꯁꯣꯔꯅ ꯍꯥꯏꯈꯤꯕꯗ, ꯍꯧꯖꯤꯛ ꯑꯣꯏꯔꯤꯕ ꯐꯤꯕꯝ ꯑꯁꯤꯗ ꯃꯩꯇꯩ ꯑꯃꯗꯤ ꯀꯨꯀꯤꯒꯤ MLAꯁꯤꯡꯅ ꯂꯩꯉꯥꯛ ꯁꯦꯝꯕ ꯄꯥꯝꯅꯔꯝꯒꯅꯤ ꯍꯥꯏꯅ ꯈꯜꯂꯤ꯫ ꯀꯨꯀꯤ MLAꯁꯤꯡꯒꯤ ꯃꯥꯏꯀꯩꯗꯒꯤ ꯑꯅꯧꯕ ꯂꯩꯉꯥꯛ ꯑꯃ ꯁꯦꯝꯕꯗ ꯃꯇꯦꯡ ꯄꯥꯡꯂꯕꯗꯤ ꯑꯐꯕ ꯑꯃꯅꯤ꯫ ꯃꯅꯤꯄꯨꯔꯗ ꯃꯍꯧꯁꯥꯒꯤ ꯐꯤꯕꯝ ꯂꯥꯛꯅꯅꯕ ꯍꯣꯠꯅꯕꯗ ꯅꯥꯀꯜ ꯑꯅꯤꯒꯤ ꯃꯔꯛꯇ ꯀꯠꯊꯣꯛꯅꯕ ꯑꯃ ꯆꯪꯏ꯫ ꯃꯔꯨꯑꯣꯏꯅ ꯇꯝꯄꯥꯛꯇ ꯂꯩꯔꯤꯕ MLAꯁꯤꯡꯅ ꯃꯁꯥ ꯃꯁꯥꯒꯤ ꯑꯣꯏꯕ ꯋꯥꯈꯜꯂꯣꯟ ꯊꯥꯗꯣꯛꯅꯔꯒ ꯂꯩꯉꯥꯛ ꯑꯃ ꯁꯦꯝꯂꯒꯗꯤ ꯃꯤꯌꯥꯝꯒꯤ ꯂꯨꯆꯤꯡꯕꯅꯤ ꯍꯥꯏꯗꯨꯅ ꯂꯩꯔꯤꯕ ꯑꯩꯈꯣꯏꯕꯨ ꯃꯤꯌꯥꯝꯅ ꯐꯅ ꯁꯣꯟꯅꯍꯧꯒꯅꯤ ꯈꯜꯂꯤ ꯍꯥꯏꯈꯤ꯫ ꯅꯤꯡꯁꯤꯡꯕ ꯌꯥꯕꯗꯤ, ꯃꯅꯤꯄꯨꯔꯗ ꯄ꯭ꯔꯦꯁꯤꯗꯦꯟꯠꯁ ꯔꯨꯜ ꯍꯦꯛ ꯊꯝꯂꯛꯈ꯭ꯔꯕ ꯃꯇꯨꯡ ꯑꯅꯧꯕ ꯂꯩꯉꯥꯛ ꯑꯃ ꯁꯦꯝꯅꯅꯕꯒ ꯃꯔꯤ ꯂꯩꯅꯅ BJP ꯑꯃꯗꯤ ꯃꯁꯤꯒ ꯄꯨꯟꯅ ꯆꯠꯃꯤꯟꯅꯕ ꯌꯥꯕ ꯄꯣꯂꯤꯇꯤꯀꯦꯜ ꯄꯥꯔꯇꯤ ꯈꯔꯒꯤ MLA ꯀꯌꯥꯅ ꯈꯨꯠꯌꯦꯛ ꯄꯤꯕ ꯆꯦꯔꯣꯜꯁꯤꯡ ꯁꯦꯟꯇꯔꯒꯤ ꯂꯨꯆꯤꯡꯕꯁꯤꯡꯗ ꯄꯤꯁꯤꯟꯗꯨꯅ ꯂꯥꯛꯈꯤꯕꯅꯤ꯫ ꯂꯣꯏꯅꯅ ꯅꯨꯃꯤꯠ ꯈꯔꯅꯤꯒꯤ ꯃꯅꯨꯡꯗ ꯑꯅꯧꯕ ꯂꯩꯉꯥꯛ ꯑꯃ ꯁꯦꯝꯂꯒꯅꯤ ꯍꯥꯏꯕꯒꯤ ꯊꯥꯖꯕ ꯑꯗꯨ ꯃꯅꯤꯄꯨꯔꯒꯤ ꯃꯤꯌꯥꯝꯗ ꯄꯤꯗꯨꯅ ꯂꯥꯛꯈꯤꯕꯅꯤ꯫ ꯃꯅꯤꯄꯨꯔꯒꯤ ꯃꯤꯌꯥꯝꯅꯁꯨ ꯆꯍꯤ 2 ꯃꯄꯨꯡ ꯐꯥꯈ꯭ꯔꯕ ꯏꯔꯥꯡ ꯑꯁꯤ ꯂꯣꯏꯁꯤꯟꯅꯅꯕ ꯃꯥꯏꯀꯩ ꯀꯌꯥꯗꯒꯤ MLAꯁꯤꯡꯅ ꯑꯃꯠꯇ ꯑꯣꯏꯅ ꯄꯨꯟꯁꯤꯟꯗꯨꯅ ꯑꯅꯧꯕ ꯂꯩꯉꯥꯛ ꯑꯃ ꯁꯦꯝꯗꯨꯅ ꯊꯕꯛ ꯇꯧꯅꯅꯕ ꯇꯛꯁꯤꯟꯗꯨꯅ ꯂꯥꯛꯈꯤꯕꯅꯤ꯫ ꯑꯩꯈꯣꯏ ꯑꯍꯥꯟꯕꯒꯤ PR ꯊꯥ ꯑꯃꯅꯤꯕꯨꯗꯤ ꯑꯩꯈꯣꯏꯁꯦ ꯃꯌꯥꯝ ꯑꯗꯨꯝ ꯌꯦꯡꯉꯦꯀꯣ, ꯁꯦꯟꯇꯔꯅ ꯀꯩ ꯍꯥꯏꯔꯛꯀꯦꯗꯣ꯫ ꯑꯗꯣ ꯍꯧꯖꯤꯛꯇꯤ ꯊꯥ 3 ꯁꯨꯖꯜꯂꯛꯑꯦ꯫ ꯑꯗꯨꯅ ꯑꯩꯈꯣꯏꯒꯤ ꯒꯚꯔꯟꯃꯦꯟꯠꯁꯦ ꯃꯦꯖꯣꯔꯤꯇꯤꯁꯨ ꯃꯌꯥꯝ ꯂꯩꯕꯅꯦ꯫ ꯃꯤ ꯄꯨꯟꯅ ꯑꯩꯈꯣꯏ ꯔꯨꯂꯤꯡꯒꯤ ꯑꯣꯏꯅ ꯂꯩꯔꯝꯃꯤꯁꯦ 55 ꯂꯩꯔꯝꯕꯅꯦ, ꯑꯃ ꯂꯩꯈꯤꯗ꯭ꯔꯦ, 54ꯅꯦ꯫ ꯑꯗꯨ ꯀꯨꯀꯤ 10 ꯈꯥꯏꯗꯣꯛꯄꯁꯨ ꯂꯦꯝꯍꯧꯔꯤꯕ ꯑꯩꯈꯣꯏ ꯈꯔ ꯄꯨꯜꯂꯒ ꯑꯩꯈꯣꯏ ꯃꯤꯗꯣ ꯃꯁꯤꯡꯗꯣ ꯁꯨꯔꯕꯅꯤ, ꯏꯟꯇꯔꯟ ꯁꯦꯝꯕ ꯌꯥꯕ, ꯍꯌꯦꯡ ꯁꯦꯝꯕ ꯌꯥꯕꯖꯥꯠꯅꯤ꯫ ꯑꯥꯏꯟꯒꯤ ꯃꯇꯨꯡ ꯏꯟꯅ ꯑꯗꯨꯝ ꯂꯣꯗ ꯄꯤꯔ ꯂꯩꯗꯅꯀꯣ꯫ ꯃꯦꯖꯣꯔꯤꯇꯤ ꯂꯩꯔꯒ ꯁꯔꯀꯥꯔ ꯁꯦꯝꯕ ꯌꯥꯕꯒꯤ꯫ ꯑꯗꯣ ꯑꯩꯈꯣꯏ ꯂꯥꯏꯕꯛ ꯊꯤꯕ ꯉꯁꯥꯏ ꯑꯩꯈꯣꯏꯒꯤ ꯃꯩꯇꯩꯒꯤ ꯑꯃ ꯍꯥꯏꯕꯗꯤ ꯋꯥꯏꯈꯨ ꯉꯥꯛꯇ ꯉꯥꯏꯕꯗꯣ꯫ ꯆꯤꯐ ꯃꯤꯅꯤꯁꯇꯔ ꯑꯣꯏꯅꯤꯡꯕ ꯌꯥꯝꯕ, ꯁꯔꯀꯥꯔ ꯁꯦꯝꯕꯁꯤꯗꯤ ꯚꯣꯠ ꯃꯩꯇꯩ ꯑꯃ ꯀꯨꯀꯤꯅ ꯂꯣꯏ ꯄꯥꯝꯅꯦꯅ ꯈꯜꯂꯦ ꯍꯧꯖꯤꯛ ꯃꯇꯝꯁꯤꯗꯗꯤ꯫ ꯑꯗꯨꯒ ꯌꯥꯝ ꯊꯨꯅ ꯑꯩꯈꯣꯏ ꯍꯥꯏꯋꯦꯗ ꯆꯠꯄ ꯌꯥꯅꯕ ꯁꯥꯟꯇꯤ ꯍꯥꯏ ꯍꯥꯏꯇꯥꯔꯦ, ꯅꯣꯔꯃꯦꯜꯁꯤ ꯂꯥꯛꯅꯕ ꯍꯣꯠꯅꯕꯗꯣ ꯑꯅꯤꯃꯛꯀꯤ ꯈꯔ ꯀꯠꯊꯣꯛꯅꯕ ꯆꯪꯉꯦꯅ ꯂꯧꯋꯦ꯫ ꯑꯗꯣ ꯃꯔꯨꯑꯣꯏꯅ ꯑꯩꯈꯣꯏ ꯇꯝꯄꯥꯛ ꯂꯩꯔꯤꯕ ꯑꯩꯈꯣꯏꯒꯤ MLAꯁꯤꯡꯁꯦ ꯑꯩ ꯑꯩꯒꯤ ꯏꯁꯥꯒꯤ ꯑꯣꯏꯕ ꯑꯩꯈꯣꯏꯁꯦ ꯊꯥꯗꯣꯛꯅꯔꯀꯥꯟꯗ ꯂꯩꯕꯥꯛꯀꯤ ꯈꯜꯂꯀꯥꯟꯗ ꯌꯥꯝ ꯊꯨꯅ ꯁꯦꯝꯃꯗꯤ ꯃꯤꯌꯥꯝꯅ ꯑꯩꯈꯣꯏꯁꯦ ꯐꯅ ꯆꯣꯟꯅꯒꯅꯦꯅ ꯂꯧꯋꯦ꯫